ꯕꯤꯔꯦꯟꯁꯦ ꯑꯩꯒꯤ ꯚꯣꯇꯔꯅꯤ꯫ ꯕꯤꯔꯦꯟꯁꯦ ꯑꯩꯒꯤ ꯚꯣꯇꯔꯅꯦꯕ꯫ ꯃꯤꯌꯥꯝꯅ ꯐꯪꯉꯛꯄ ꯐꯣꯟꯗꯨꯒꯤ ꯃꯇꯨꯡ ꯏꯟꯅ ꯑꯗꯨꯝ ꯇꯧꯁꯅꯨ꯫ ꯑꯩ ꯁꯤꯅ ꯄꯪꯉꯥꯡ ꯉꯥꯡꯕ ꯑꯩ ꯄꯥꯝꯗꯦ꯫ ꯁꯤ ꯖꯤꯔꯣꯁꯨ ꯐꯪ ꯌꯥꯏ, ꯑꯩ ꯚꯣꯇꯔ ꯆꯟꯕ ꯅꯠꯇꯦ꯫ ꯑꯩ ꯚꯣꯠ ꯊꯥꯖꯕ ꯌꯥꯕ ꯅꯠꯇꯦꯕ ꯑꯩꯅ ꯂꯦꯞꯄꯤꯁꯦ꯫ ꯑꯗꯨꯅ ꯖꯤꯔꯣ ꯐꯥꯎ ꯐꯪꯉꯛꯄ ꯌꯥꯏ, ꯑꯣꯔ ꯄ꯭ꯔꯖꯥꯒꯤ ꯀꯩꯅꯣꯅꯤ꯫ ꯑꯗꯨꯒ ꯀꯥꯔꯛꯄꯁꯨ ꯌꯥꯏ, ꯄ꯭ꯔꯖꯥꯅ ꯅꯨꯡꯁꯤꯕꯤꯔꯗꯤ꯫ ꯑꯩꯅ ꯇꯧꯖꯔꯤꯕ ꯃꯤꯌꯥꯝꯒꯤ ꯁꯦꯕꯥꯁꯤꯗ ꯃꯤꯌꯥꯝꯅ ꯅꯨꯡꯁꯤꯕꯤꯔꯒ ꯀꯥꯍꯟꯕꯤꯔꯒꯗꯤ ꯀꯥꯔꯦ꯫ ꯑꯣꯀꯦ, ꯑꯗꯣ ꯍꯧꯖꯤꯛ ꯑꯣꯖꯥꯁꯤ ꯍꯩꯔꯣꯛꯇꯒꯤꯅꯤ, ꯍꯩꯔꯣꯛꯁꯤ ꯑꯥꯎꯇꯔꯗ ꯆꯜꯂꯤ꯫ ꯑꯥꯎꯇꯔꯅꯤ꯫ ꯑꯗꯣ ꯑꯥꯎꯇꯔꯗ ꯆꯟꯕ ꯏꯁꯥꯅ ꯏꯟꯅꯔꯗ ꯀꯦꯟꯗꯤꯗꯦꯠ ꯑꯣꯏꯅ ꯆꯣꯡꯊꯣꯛꯏꯁꯦ, ꯃꯁꯤ ꯀꯔꯤ ꯋꯥꯈꯜꯂꯣꯟꯗꯒꯤꯅꯣ ꯍꯥꯏꯕꯗꯨ, ꯉꯁꯥꯏ ꯍꯣꯏ ꯚꯣꯠ ꯂꯦꯞꯄꯤꯁꯤꯒꯤ ꯋꯥꯈꯜꯂꯣꯟꯕꯨꯗꯤ ꯊꯝꯈ꯭ꯔꯦ, ꯑꯗꯣ ꯃꯁꯤ ꯀꯔꯤ ꯃꯦꯁꯦꯖꯅꯣ? ꯍꯥꯏꯗꯤ ꯑꯥꯎꯇꯔꯗ ꯆꯟꯅ ꯆꯟꯅ ꯏꯟꯅꯔꯗ ꯂꯥꯛꯏ, ꯀꯦꯟꯗꯤꯗꯦꯠ ꯑꯣꯏꯔꯤ꯫ ꯃꯁꯤ ꯑꯍꯥꯟꯕꯗ ꯍꯟꯗꯛꯀꯤꯁꯤꯅ ꯑꯅꯤꯁꯨꯕꯅꯤꯀꯣ, MPꯁꯦ꯫ ꯑꯩꯅ ꯑꯍꯥꯟꯕ ꯊꯣꯛꯂꯛꯄ ꯀꯥꯟꯗꯗꯤ ꯀꯥꯏꯀꯨ ꯊꯣꯛꯂꯛꯑꯦꯀꯣ, ꯑꯩ ꯃꯇꯝꯗꯨꯗ ꯀ꯭ꯂꯦꯝ ꯇꯧꯗꯦ꯫ ꯑꯗꯣ ꯃꯔꯛꯁꯤꯗ ꯀꯩꯅꯣ ꯚꯣꯠ ꯄꯣꯏꯟ ꯑꯃ ꯂꯩꯔꯤꯁꯤꯗ꯫ ꯅꯪ ꯍꯧꯖꯤꯛ ꯍꯥꯏꯔꯤꯕ ꯋꯥꯔꯤꯗꯣ ꯑꯩ ꯈꯨꯝꯒꯦꯅꯅꯦ꯫ ꯑꯩꯅ ꯄꯤꯔꯤꯕ ꯃꯦꯁꯦꯖꯁꯦ, ꯑꯩꯈꯣꯏ ꯃꯅꯤꯄꯨꯔꯒꯤ ꯈ꯭ꯋꯥꯏꯗꯒꯤ ꯆꯥꯎꯕ ꯃꯍꯩ ꯂꯣꯏꯁꯪꯁꯤ ꯌꯨꯅꯤꯚꯔꯁꯤꯇꯤꯅꯤꯀꯣ꯫ ꯌꯨꯅꯤꯚꯔꯁꯤꯇꯤꯗ MA, gold medallist ꯀꯥꯏꯅ ꯃꯌꯥꯝ ꯂꯩꯔꯤꯕ ꯑꯈꯪ ꯑꯍꯩ ꯃꯌꯥꯝ ꯂꯩꯔꯤꯁꯤꯡꯁꯦ, ꯅꯍꯥ ꯌꯨꯠ ꯃꯌꯥꯝꯁꯦ꯫ ꯑꯗꯨꯒ ꯂꯥꯏꯔꯤꯛ ꯂꯥꯏꯁꯨ ꯍꯩꯔꯦ ꯍꯥꯏꯔꯒ ꯊꯕꯛ ꯐꯪꯗꯦ ꯍꯥꯏꯔꯤꯕ꯫ ꯊꯕꯛ ꯐꯪꯗꯦ ꯐꯪꯗꯦꯅ ꯀꯣꯏꯆꯦꯜ ꯆꯦꯜꯂꯤꯕ꯫ ꯁꯨꯛ ꯆꯥꯎꯔꯕ ꯏꯃꯥꯡꯗ ꯁꯅꯥ ꯂꯨꯄꯥ ꯃꯌꯥꯝ ꯑꯃ ꯇꯥꯕ, ꯑꯩꯈꯣꯏꯒꯤ ꯄꯣꯂꯤꯇꯤꯛꯁꯀꯤ ꯐꯝ ꯑꯆꯧꯕ ꯂꯩꯔꯤꯁꯤ ꯅꯍꯥ ꯅꯈꯣꯏꯅ ꯀꯩꯗꯧꯕꯒꯤ ꯁꯤ ꯊꯕꯛ ꯐꯪꯗꯦ ꯍꯥꯏꯔꯤꯁꯤ ꯀꯩꯅꯣ? ꯃꯤ ꯂꯦꯞꯄ ꯌꯥꯗꯕ꯫ ꯌꯥꯝ ꯐꯖꯕ ꯍꯅꯨ ꯍꯅꯥ ꯀꯥꯏ ꯀꯥꯏꯅ ꯁꯥꯔꯚꯤꯁ ꯇꯧꯔꯨ, ꯍꯨꯔꯥꯟꯕ, ꯃꯀꯣꯛ ꯕꯦꯔꯥ ꯂꯩꯔꯕ, ꯔꯤꯇꯥꯌꯔ ꯑꯣꯏꯔꯕꯁꯤꯡꯗꯨꯗ ꯚꯣꯠ ꯂꯦꯞꯄꯒ ꯑꯩꯈꯣꯏꯅ ꯑꯗꯨꯝ ꯌꯦꯡꯕ꯫ ꯑꯍꯟꯁꯤꯡꯗꯨꯅ ꯌꯨꯠ ꯑꯩꯈꯣꯏꯁꯦ, ꯅꯍꯥ ꯅꯈꯣꯏꯁꯤꯡꯁꯦ, ꯑꯁꯤꯕꯨ ꯌꯨꯠ ꯃꯌꯥꯝꯁꯤꯒꯤ ꯂꯝꯕꯤ, ꯇꯨꯡꯒꯤ ꯄꯨꯟꯁꯤ ꯌꯨꯠ ꯅꯈꯣꯏꯅ ꯁꯦꯝꯖꯒꯗꯕꯅꯦꯕ꯫ ꯑꯍꯟ ꯅꯈꯣꯏꯅ ꯁꯦꯝꯕ ꯉꯝꯃꯣꯏ꯫ ꯃꯔꯝ ꯑꯣꯏꯅ ꯑꯗꯨꯒꯤ ꯋꯥꯈꯜꯂꯣꯟꯗ ꯅꯍꯥ ꯅꯈꯣꯏ ꯚꯣꯠ ꯂꯦꯞꯅꯉꯩꯗ ꯑꯩ ꯏꯆꯥꯁꯤ ꯎꯔꯦꯅ, ꯅꯣꯏꯁꯨ ꯂꯦꯞꯀꯗꯕꯅꯤ꯫ ꯑꯗꯨꯅ ꯑꯩ ꯃꯤꯁꯇꯔ ꯃꯅꯤꯄꯨꯔꯅꯤ ꯀꯥꯏꯅ ꯃꯁꯥ ꯃꯎ ꯐꯕꯁꯤꯡꯁꯦ, ꯑꯁꯤ ꯊꯣꯛꯂꯛꯑꯣ꯫ ꯑꯁꯤꯒꯨꯝꯕꯗ ꯇꯥꯟꯅꯁꯤ, ꯑꯐꯕ ꯄ꯭ꯔꯖꯥꯒꯤ ꯁꯦꯕꯥ ꯇꯧꯕꯗ ꯅꯄꯥꯡꯒꯜ ꯄꯨꯊꯣꯛꯑꯣ꯫ ꯄꯨꯊꯣꯛꯑꯒ ꯃꯤꯌꯥꯝꯒꯤ ꯑꯆꯨꯝꯕ ꯁꯦꯕꯥ ꯇꯧꯕꯗ, ꯑꯆꯨꯝꯕ ꯑꯐꯕ ꯊꯕꯛ ꯇꯧꯕꯗ ꯇꯥꯟꯅꯁꯦꯕ꯫ ꯄꯣꯏꯟ ꯑꯃꯇꯒ ꯍꯥꯏꯍꯧꯒꯦ, ꯑꯩ ꯃꯁꯤ ꯆꯥꯟꯁ ꯂꯧꯒꯦ꯫ ꯕꯤꯔꯦꯟꯁꯦ ꯑꯩꯒꯤ ꯚꯣꯇꯔꯅꯤ꯫ ꯕꯤꯔꯦꯟꯁꯦ ꯑꯩꯒꯤ ꯚꯣꯇꯔꯅꯦꯕ꯫ ꯕꯤꯔꯦꯟꯁꯦ꯫ ꯕꯤꯔꯦꯟꯅ ꯚꯣꯠ ꯊꯥꯖꯗꯣꯏꯁꯦ ꯑꯩꯒꯤ ꯁꯤꯝꯕꯣꯜ ꯌꯥꯎꯕ ꯕꯦꯂꯣꯠꯇꯅꯤ ꯃꯥꯅ ꯅꯝꯗꯣꯏꯁꯦ꯫ ꯑꯗꯨꯒ ꯃꯤꯌꯥꯝ, ꯁꯦꯀ꯭ꯔꯦꯠ ꯕꯦꯂꯣꯠꯅꯤꯀꯣ꯫ ꯃꯥꯅ ꯑꯩꯕꯨ ꯅꯨꯡꯁꯤꯗꯕ ꯁꯥꯔꯝꯕ ꯌꯥꯏ ꯃꯤꯌꯥꯝ ꯃꯥꯡꯗ꯫ ꯍꯌꯦꯡ ꯚꯣꯠꯇꯤ ꯑꯩꯉꯣꯟꯗ ꯄꯤꯅꯦꯁꯨ ꯈꯪꯗꯦ꯫ ꯑꯗꯨꯒ ꯃꯥꯁꯦ ꯑꯩꯒꯤ ꯃꯈꯥꯗ ꯂꯩꯕꯤꯅꯦꯕ꯫ ꯑꯩꯗꯤ ꯃꯉꯣꯟꯗ ꯚꯣꯠ ꯄꯤꯕ ꯌꯥꯕ ꯃꯥꯒꯤ ꯀꯩꯅꯣ ꯂꯩꯇꯦ꯫ ꯑꯩꯗꯤ ꯃꯥꯒꯤ ꯋꯥꯀꯔ ꯅꯠꯇꯦ꯫ ꯃꯥꯁꯦ ꯑꯩꯒꯤ ꯏꯊꯛꯇ ꯂꯩꯇꯦꯕ꯫ ꯑꯩꯅ ꯃꯉꯣꯟꯗ ꯚꯣꯠ ꯄꯤꯕ ꯌꯥꯕ ꯑꯩꯉꯣꯟꯗ ꯀꯩꯅꯣ ꯂꯩꯇꯦ, ꯃꯥꯗꯤ ꯑꯩꯉꯣꯟꯗ ꯚꯣꯠ ꯄꯤꯕ ꯉꯝꯕꯒꯤ ꯑꯩꯒꯤ ꯋꯥꯀꯔꯅꯤ ꯍꯥꯏꯇꯥꯔꯦ꯫ ꯑꯗꯨꯒꯨꯝꯕ꯫ ꯑꯗꯨꯅ ꯁꯤꯒꯤ ꯄꯣꯏꯟꯠꯁꯦ ꯑꯩ ꯈꯔ ꯁꯦꯡꯗꯣꯛꯅꯤꯡꯉꯤ꯫ ꯕꯤꯔꯦꯟꯁꯤꯗꯤ ꯑꯩꯒꯤ ꯚꯣꯇꯔꯅꯦ꯫